ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯄꯥꯎꯖꯦꯜꯗꯒꯤ ꯂꯧꯈꯠꯆꯒꯦ꯫ ꯂꯝꯂꯥꯏ ꯀꯦꯟꯗ꯭ꯔꯒꯤ ꯈꯨꯜ ꯀꯌꯥꯗ ꯀꯨꯀꯤꯁꯤꯡꯅ ꯅꯣꯡꯃꯩ ꯀꯥꯞꯂꯛꯈ꯭ꯔꯦ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯂꯝꯂꯥꯏ ꯀꯦꯟꯗ꯭ꯔꯒꯤ ꯃꯅꯨꯡ ꯆꯟꯅ ꯂꯩꯕ ꯁꯥꯕꯨꯡꯈꯣꯛ ꯈꯨꯅꯧ, ꯊꯝꯅꯥꯄꯣꯛꯄꯤ, ꯁꯅꯥꯁꯥꯕꯤꯅꯆꯤꯡꯕ ꯃꯤꯇꯩꯅ ꯇꯥꯕ ꯃꯐꯝꯁꯤꯡꯗ ꯀꯨꯀꯤ ꯃꯤꯂꯤꯇꯦꯟꯠꯁꯤꯡꯅ ꯉꯔꯥꯡ ꯅꯨꯃꯤꯗꯥꯡ T5 mall, Thamnapokpi, ꯎꯌꯣꯛꯆꯤꯡ, ꯎꯌꯣꯛꯄꯥꯠꯅꯆꯤꯡꯕ ꯃꯥꯏꯀꯩ ꯑꯍꯨꯝꯗꯒꯤ ꯅꯣꯡꯃꯩ ꯔꯥꯎꯟ ꯀꯌꯥ ꯀꯥꯞꯁꯤꯟꯗꯨꯅ ꯂꯥꯟꯗꯥꯔꯛꯈ꯭ꯔꯦ꯫ ꯈꯣꯏꯁꯥꯎꯅꯔꯕ ꯈꯨꯜ ꯉꯥꯛꯄꯁꯤꯡꯅ ꯑꯃꯁꯨꯡ ꯃꯤꯌꯥꯝꯅ ꯀꯦꯟꯗ꯭ꯔ ꯑꯁꯤꯒꯤ MLA ꯈꯣꯡꯕꯥꯟꯇꯝꯕꯝ ꯏꯕꯣꯝꯆꯥꯒꯤ ꯌꯨꯝꯗ ꯊꯨꯝꯖꯤꯟꯈ꯭ꯔꯦ꯫ ꯑꯗꯨꯕꯨ ꯃꯇꯝꯗꯨꯗ MLAꯗꯤ ꯃꯌꯨꯝꯗ ꯂꯩꯔꯝꯗꯦ ꯍꯥꯏꯔꯤ꯫ ꯄ꯭ꯔꯦꯁꯅ ꯄꯨꯂꯤꯁꯇꯒꯤ ꯐꯪꯕ ꯄꯥꯎꯒꯤ ꯃꯇꯨꯡ ꯏꯟꯅ, ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯉꯔꯥꯡ ꯅꯨꯃꯤꯗꯥꯡ ꯄꯨꯡ 8:30ꯔꯣꯝ ꯇꯥꯔꯛꯄꯗꯒꯤ ꯆꯤꯡꯊꯛꯇꯒꯤ ꯅꯣꯡꯃꯩ ꯔꯥꯎꯟ ꯀꯌꯥ ꯀꯥꯞꯄ ꯍꯧꯔꯛꯈꯤꯕꯅꯤ꯫ ꯇꯨꯡꯗ ꯆꯤꯡꯈꯣꯡꯗ ꯀꯨꯝꯊꯔꯛꯇꯨꯅ ꯃꯤꯇꯩ ꯇꯥꯕ ꯈꯨꯜꯁꯤꯡꯗ ꯕꯣꯝ ꯌꯥꯎꯅ ꯅꯣꯡꯃꯩ ꯔꯥꯎꯟ ꯀꯌꯥ ꯀꯥꯞꯁꯤꯜꯂꯛꯈꯤꯕꯅꯤ꯫ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄ ꯑꯗꯨꯗ ꯃꯐꯝ ꯑꯗꯨꯗ ꯃꯊꯧ ꯇꯧꯗꯨꯅ ꯂꯩꯔꯝꯕ ꯁ꯭ꯇꯦꯠ ꯐꯣꯔꯁꯁꯤꯡꯅꯁꯨ ꯍꯟꯗꯨꯅ ꯅꯣꯡꯃꯩ ꯔꯥꯎꯟ ꯀꯌꯥ ꯀꯥꯞꯈꯤ ꯍꯥꯏꯔꯤ꯫ ꯅꯣꯡꯃꯩ ꯀꯥꯞꯅꯕ ꯑꯗꯨ ꯅꯨꯃꯤꯗꯥꯡ ꯄꯨꯡ 9ꯒꯤ ꯃꯤꯅꯤꯠ 50ꯔꯣꯝ ꯇꯥꯕ ꯑꯗꯨꯋꯥꯏ ꯐꯥꯎꯕ ꯆꯠꯊꯈꯤ꯫ ꯀꯨꯀꯤ ꯃꯤꯂꯤꯇꯦꯟꯠꯁꯤꯡꯅ ꯆꯤꯡꯈꯣꯡꯗ ꯀꯨꯝꯊꯔꯛꯇꯨꯅ ꯅꯣꯡꯃꯩ ꯀꯥꯞꯂꯛꯄ ꯑꯗꯨꯗ ꯊꯝꯅꯥꯄꯣꯛꯄꯤꯗ ꯂꯩꯕ ꯌꯨꯝ ꯀꯌꯥꯗ ꯅꯣꯡꯃꯩ ꯃꯔꯨꯅ ꯄꯥꯟꯕꯗꯒꯤ ꯑꯁꯣꯛ ꯑꯄꯟ ꯌꯥꯎꯈꯤ ꯍꯥꯏꯔꯤ꯫ ꯅꯣꯡꯃꯩ ꯃꯔꯨꯅ ꯄꯥꯟꯕ ꯌꯨꯝꯁꯤꯡ ꯑꯗꯨꯗꯤ ꯍꯩꯀ꯭ꯔꯨꯖꯝ ꯃꯦꯝꯆꯥ, ꯂꯥꯏꯔꯦꯜꯂꯥꯛꯄꯝ ꯉꯥꯡꯕꯤꯇꯣꯟ, ꯃꯣꯏꯔꯥꯡꯊꯦꯝ ꯆꯥꯎꯕ, ꯂꯩꯁ꯭ꯔꯝ ꯁꯪꯒꯤꯇꯥꯒꯤ ꯌꯨꯝꯁꯤꯡꯅꯤ ꯍꯥꯏꯔꯤ꯫ ꯅꯣꯡꯃꯩ ꯀꯥꯞꯅꯕꯒꯤ ꯄꯥꯎ ꯍꯦꯛ ꯐꯪꯕꯒ ꯁꯦꯟꯇ꯭ꯔꯦꯜ ꯐꯣꯔꯁꯀꯤ ꯒꯥꯔꯤ ꯀꯌꯥ ꯆꯪꯁꯤꯜꯂꯛꯄꯒ ꯂꯣꯏꯅꯅ "ꯅꯈꯣꯏꯅ ꯀꯔꯤꯒꯤ ꯅꯣꯡꯃꯩ ꯀꯥꯞꯂꯤꯕꯅꯣ?" ꯍꯥꯏꯅ ꯁ꯭ꯇꯦꯠ ꯐꯣꯔꯁꯇ ꯑꯀꯟꯕ ꯋꯥꯐꯝꯁꯤꯡ ꯐꯣꯡꯗꯣꯛꯈꯤ꯫ ꯊꯑꯣꯏ ꯎꯁꯤꯠꯇꯕ ꯊꯧꯑꯣꯡ ꯑꯗꯨꯗ ꯃꯤꯌꯥꯝꯒ ꯁꯦꯟꯇ꯭ꯔꯦꯜ ꯐꯣꯔꯁꯁꯤꯡ ꯑꯗꯨꯒ ꯃꯨꯛꯅꯗꯨꯅ ꯄꯦꯟꯗꯕ ꯀꯌꯥ ꯐꯣꯡꯗꯣꯛꯈꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ, ꯑꯣꯖꯥ ꯕꯤꯃꯣꯜꯅ ꯀꯨꯀꯤꯁꯤꯡꯅ ꯇꯧꯔꯤꯕ ꯁꯨꯒꯤ ꯃꯇꯥꯡꯗ ꯑꯣꯏꯅ ꯄꯨꯈꯠꯄꯤꯔꯝꯂꯕꯗꯤ ꯍꯦꯟꯅ ꯐꯔꯝꯒꯗꯕꯅꯤ, ꯖꯣꯟꯁꯟ꯫ 18ꯁꯨꯕ ꯄꯥꯔꯂꯥꯃꯦꯟꯠ ꯁꯦꯁꯟꯗ ꯍꯟꯗꯛꯇꯒꯤ ꯏꯟꯅꯔꯒꯤ MP ꯑꯣꯏꯅ ꯈꯟꯈ꯭ꯔꯕ ꯀꯣꯡꯒ꯭ꯔꯦꯁꯀꯤ ꯑꯀꯣꯏꯖꯝ ꯕꯤꯃꯣꯜꯅ ꯏꯃꯣꯁꯅꯦꯜ ꯑꯦꯛꯁꯄ꯭ꯔꯦꯁꯟ ꯑꯃꯒ ꯂꯣꯏꯅꯅ ꯄꯥꯔꯂꯥꯃꯦꯟꯠꯗ ꯊꯝꯈꯤꯕ ꯋꯥꯐꯝ ꯑꯗꯨ BJPꯒꯤ ꯃꯥꯏꯀꯩꯗꯒꯤ ꯌꯥꯝꯅ ꯅꯨꯡꯉꯥꯏꯕ ꯑꯃꯁꯨꯡ ꯊꯥꯒꯠꯄ ꯐꯣꯡꯗꯣꯛꯏ꯫ ꯑꯗꯨꯕꯨ ꯃꯇꯝ ꯐꯪꯈꯤꯗꯕꯅ ꯑꯣꯏꯔꯝꯕꯁꯨ ꯌꯥꯏ, ꯃꯅꯤꯄꯨꯔꯒꯤ ꯑꯣꯏꯕ ꯄꯨꯈꯠꯅꯤꯡꯕ ꯏꯁꯨ ꯀꯌꯥ ꯑꯃ ꯄꯨꯈꯠꯂꯝꯈꯤꯗ꯭ꯔꯦ꯫ ꯑꯗꯨꯕꯨ ꯃꯊꯪ ꯂꯥꯛꯂꯤꯕ ꯁꯦꯁꯟꯗꯗꯤ ꯄꯨꯈꯠꯍꯧꯗꯕꯁꯤꯡ ꯑꯗꯨ ꯄꯨꯈꯠꯄꯤꯅꯕ ꯂꯝꯗꯝ ꯑꯁꯤꯒꯤ ꯃꯤꯍꯨꯠ ꯑꯃ ꯑꯣꯏꯅ ꯊꯧꯗꯥꯡ ꯂꯧꯕꯤꯌꯨ ꯍꯥꯏꯅ BJP Manipuri ꯄ꯭ꯔꯗꯦꯁꯀꯤ ꯁ꯭ꯄꯣꯛꯁꯄꯔꯁꯟ ꯖꯣꯟꯁꯟ ꯑꯦꯂꯥꯡꯕꯝꯅ ꯐꯣꯡꯗꯣꯛꯈ꯭ꯔꯦ꯫ ꯉꯁꯤ ꯅꯤꯇꯥꯏꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯄꯥꯎꯒꯤ ꯃꯤꯐꯝ ꯑꯃꯗ ꯖꯣꯟꯁꯟ ꯑꯦꯂꯥꯡꯕꯝꯅ ꯃꯈꯥ ꯇꯥꯔꯗꯨꯅ ꯍꯥꯏ, ꯃꯔꯨꯑꯣꯏꯅ ꯍꯧꯖꯤꯛ ꯊꯣꯛꯂꯤꯕ ꯏꯔꯥꯡ ꯑꯁꯤꯒꯤ ꯔꯨꯠ ꯀꯣꯁ ꯑꯣꯏꯔꯤꯕ ꯏꯟꯗꯤꯌꯥ ꯒꯣꯚꯔꯟꯃꯦꯟꯠꯒ 2008ꯇ ꯀꯨꯀꯤ ꯂꯥꯜꯍꯧꯕꯁꯤꯡꯒ ꯁꯨ ꯁꯥꯏꯟ ꯇꯧꯅꯈꯤꯕ ꯑꯗꯨꯒꯤ ꯒ꯭ꯔꯥꯎꯟ ꯔꯨꯜꯗ ꯊꯨꯒꯥꯏꯗꯨꯅ ꯆꯠꯊꯔꯛꯂꯤꯕ ꯑꯁꯤꯒꯤ ꯃꯇꯥꯡꯗ ꯄꯨꯈꯠꯄ ꯌꯥꯎꯅ ꯃꯅꯤꯄꯨꯔꯒꯤ ꯃꯤꯌꯥꯝꯅ ꯄꯥꯝꯂꯤꯕ ꯁꯨ ꯍꯟꯗꯣꯛꯄ ꯍꯥꯏꯔꯤꯕ ꯋꯥꯐꯝ ꯑꯁꯤꯒꯤ ꯃꯇꯥꯡꯗ ꯄꯜꯂꯝꯂꯕꯗꯤ ꯍꯦꯟꯅ ꯐꯔꯝꯒꯗꯕꯅꯤ꯫ ꯃꯁꯤꯒꯤ ꯃꯇꯥꯡꯗ ꯂꯩꯉꯥꯛꯀꯤ ꯑꯣꯏꯕ ꯋꯥꯐꯝ ꯄꯨꯊꯣꯛꯇꯨꯅ ꯁꯨ ꯂꯧꯊꯣꯛꯀꯗꯕꯅꯤ ꯍꯥꯏꯕ ꯋꯥꯐꯝ ꯐꯥꯎꯕ ꯂꯩꯔꯕꯅꯤ꯫ ꯃ꯭ꯌꯥꯟꯃꯥꯔꯗꯒꯤ ꯃꯤꯇꯣꯞ ꯆꯪꯁꯤꯜꯂꯛꯄꯒꯤ ꯃꯇꯥꯡ ꯑꯁꯤ ꯁ꯭ꯇꯦꯠ ꯑꯃꯗꯤ ꯏꯟꯗꯤꯌꯥ ꯂꯩꯉꯥꯛꯅ ꯊꯤꯡꯗꯨꯅ ꯕꯥꯏꯑꯣꯃꯦꯇ꯭ꯔꯤꯛ ꯂꯧꯗꯨꯅ ꯃꯤꯇꯣꯞ ꯈꯟꯗꯣꯛꯇꯨꯅ ꯂꯩꯔꯤ꯫ ꯑꯗꯨꯕꯨ ꯃꯁꯤ ꯍꯧꯖꯤꯛ ꯅꯤꯡꯊꯤꯅ ꯊꯕꯛ ꯇꯧꯗꯕꯒꯨꯝ ꯂꯩꯔꯤꯕ ꯑꯁꯤꯒꯤ ꯃꯇꯥꯡꯗ ꯈꯔ ꯄꯨꯈꯠꯄꯤꯔꯝꯂꯕꯗꯤ ꯃꯤꯌꯥꯝꯅ ꯍꯦꯟꯅ ꯄꯦꯟꯅꯔꯝꯒꯅꯤ꯫ ꯑꯃꯔꯣꯝꯗ ꯅꯧꯅ ꯃꯤꯍꯨꯠ ꯑꯣꯏꯈ꯭ꯔꯕ ꯑꯣꯖꯥ ꯕꯤꯃꯣꯜꯅ ꯊꯣꯛꯂꯤꯕ ꯏꯔꯥꯡ ꯑꯁꯤ ꯃꯇꯧ ꯀꯔꯝꯅ ꯀꯔꯝꯕ ꯃꯥꯏꯀꯩꯗ ꯆꯠꯂꯒ ꯂꯣꯏꯁꯤꯟꯒꯗꯕꯒꯦ ꯍꯥꯏꯕꯒꯤ ꯃꯇꯥꯡꯗ ꯃꯍꯥꯛꯀꯤ ꯑꯣꯏꯕ ꯋꯥꯈꯜꯂꯣꯟ ꯈꯔ ꯄꯨꯈꯠꯄꯤꯔꯝꯂꯕꯗꯤ ꯍꯦꯟꯅ ꯐꯔꯝꯒꯅꯤ ꯍꯥꯏꯅꯁꯨ ꯐꯣꯡꯗꯣꯛꯈꯤ꯫ ꯑꯗꯨꯒ ꯃꯊꯪꯒꯤ ꯑꯞꯗꯦꯠ ꯑꯁꯤꯅ ꯀꯪꯂꯩꯄꯥꯛꯀꯤ ꯃꯦꯔꯥꯗꯒꯤ ꯂꯧꯈꯠꯆꯒꯦ꯫ ꯊꯣꯛꯆꯣꯝ ꯏꯕꯣꯝꯆꯥ ꯂꯩꯈꯤꯗꯕꯒꯤ ꯃꯇꯥꯡꯗ UNLF central ꯀꯃꯤꯇꯤꯅ ꯂꯩꯕꯥꯛ ꯃꯤꯌꯥꯝꯗ ꯁꯟꯗꯣꯔꯛꯂꯤ꯫ ꯍꯧꯈꯤꯕ ꯖꯨꯟꯒꯤ ꯇꯥꯡ 28, 2024ꯗ ꯊꯣꯛꯈꯤꯕ ꯂꯥꯏꯕꯛ ꯊꯤꯕ ꯅꯨꯡꯉꯥꯏꯇꯕ ꯊꯧꯗꯣꯛ ꯑꯃꯗ ꯂꯩꯈꯤꯗ꯭ꯔꯕ ꯈꯥꯉꯕꯣꯛ ꯑꯋꯥꯡ ꯂꯩꯀꯥꯏꯗ ꯂꯩꯕ ꯊꯣꯛꯆꯣꯝ ꯏꯕꯣꯝꯆꯥ, ꯆꯍꯤ 65, ꯍꯥꯟꯅ ꯃꯅꯤꯄꯨꯔ ꯒꯣꯚꯔꯟꯃꯦꯟꯠꯀꯤ ꯁꯦꯇꯜꯃꯦꯟꯠ ꯗꯤꯄꯥꯔꯠꯃꯦꯟꯠꯇ AS and SO ꯑꯣꯏꯅ ꯊꯕꯛ ꯇꯧꯔꯝꯕ ꯃꯤꯑꯣꯏ ꯑꯃ ꯂꯩꯈꯤꯗꯕꯗ ꯃꯤꯑꯣꯏ ꯑꯗꯨꯒꯤ ꯃꯇꯥꯡꯗ ꯈꯥꯉꯕꯣꯛ ꯃꯥꯏꯀꯩꯗꯒꯤ ꯃꯤꯌꯥꯝꯅ UNLF ꯆꯦꯟꯅꯩ ꯍꯥꯏꯕꯒꯤ ꯑꯁꯥꯎꯕ ꯑꯃꯗꯤ ꯄꯦꯟꯗꯕꯒꯤ ꯋꯥꯐꯝ ꯀꯌꯥ ꯐꯣꯡꯗꯣꯔꯛꯈꯤꯕ ꯑꯁꯤꯒꯤ ꯃꯇꯥꯡꯗ UNLF central ꯀꯃꯤꯇꯤꯒꯤ ꯃꯥꯏꯀꯩꯗꯒꯤ ꯃꯤꯁꯤ ꯑꯁꯤ ꯀꯔꯝꯅ ꯊꯣꯛꯈꯤꯕꯅꯣ ꯑꯃꯗꯤ UNLFꯀꯤ ꯅꯥꯀꯜꯗꯒꯤ ꯑꯁꯣꯏꯕ ꯀꯔꯤ ꯂꯩꯈꯤ ꯍꯥꯏꯕꯗꯨ ꯃꯅꯤꯄꯨꯔꯒꯤ ꯃꯤꯌꯥꯝꯗ ꯊꯣꯏꯗꯣꯛꯅ ꯈꯥꯉꯕꯣꯛ ꯃꯥꯏꯀꯩꯒꯤ ꯃꯤꯌꯥꯝꯗ ꯊꯃꯣꯏ ꯁꯦꯡꯅ ꯊꯝꯖꯔꯤ ꯍꯥꯏꯅ ꯁꯦꯟꯇ꯭ꯔꯦꯜ ꯀꯃꯤꯇꯤ UNLFꯀꯤ ꯁꯦꯀ꯭ꯔꯦꯇꯔꯤ ꯑꯣꯐ ꯄꯕ꯭ꯂꯤꯁꯤꯇꯤ M ꯁꯛꯍꯦꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ TH Ibomcha ꯂꯩꯈꯤꯗꯕꯗꯒꯤ ꯊꯧꯗꯣꯛ ꯑꯁꯤꯗ UNLFꯀꯤ ꯇꯝꯄꯥꯛ ꯂꯝꯗ ꯑꯈꯟꯅꯕ ꯊꯧꯗꯥꯡ ꯂꯧꯗꯨꯅ ꯂꯩꯕ ꯀꯥꯗꯔ ꯑꯃ ꯆꯦꯟꯅꯔꯤ ꯍꯥꯏꯕꯁꯤ ꯅꯨꯃꯤꯠ ꯑꯁꯤꯗ ꯀꯥꯗꯔ ꯑꯁꯤꯅ ꯄꯥꯎ ꯄꯤꯔꯛꯄꯗꯒꯤ UNLF standing ꯀꯃꯤꯇꯤꯅ ꯈꯪꯕ ꯉꯝꯈꯤ꯫ ꯃꯍꯥꯛꯀꯤ ꯔꯤꯄꯣꯔꯠꯇ ꯂꯩꯈꯤꯗ꯭ꯔꯕ ꯊꯣꯛꯆꯣꯝ ꯏꯕꯣꯝꯆꯥ ꯑꯁꯤ ꯅꯨꯄꯤ ꯂꯣꯜꯂꯤ꯫ ꯃꯍꯥꯛꯀꯤ ꯅꯨꯄꯤ ꯑꯍꯜꯒꯤ ꯃꯆꯥꯅꯨꯄꯥꯅ ꯊꯥꯔꯛꯄ ꯑꯏꯕ ꯋꯥꯀꯠ ꯆꯦꯔꯣꯜ ꯑꯃꯗ ꯌꯨꯝꯐꯝ ꯑꯣꯏꯔꯒ ꯀꯥꯗꯔ ꯑꯁꯤꯒ ꯚꯣꯂꯨꯟꯇꯔꯤ ꯈꯔꯒ ꯄꯨꯜꯂꯒ ꯊꯕꯛ ꯑꯁꯤ ꯇꯧꯁꯤꯜꯂꯨꯕꯗꯒꯤ ꯂꯥꯏꯕꯛ ꯊꯤꯕ ꯊꯧꯗꯣꯛ ꯑꯁꯤ ꯊꯣꯛꯈꯤꯕꯅꯤ ꯍꯥꯏꯅꯁꯨ ꯈꯪꯕ ꯉꯝꯈꯤ ꯍꯥꯏꯔꯤ꯫ ꯂꯩꯈꯤꯗ꯭ꯔꯕ TH ꯏꯕꯣꯝꯆꯥꯒꯤ ꯃꯆꯥꯅꯨꯄꯥꯒꯤ ꯋꯥꯀꯠ ꯆꯦꯔꯣꯜ ꯄꯜꯂꯛꯄꯗ TH ꯏꯕꯣꯝꯆꯥꯅ ꯀꯨꯀꯤ ꯅꯨꯄꯤ ꯑꯃ ꯃꯍꯥꯛꯀꯤ ꯅꯨꯄꯤ ꯑꯇꯣꯝꯕꯤ ꯑꯣꯏꯅ ꯂꯧꯗꯨꯅ ꯁꯥꯡꯂꯕ ꯆꯍꯤ ꯀꯌꯥ ꯅꯨꯄꯤ ꯑꯍꯜꯅ ꯄꯣꯛꯄ ꯃꯆꯥꯅꯨꯄꯥ ꯑꯍꯜ ꯑꯁꯤ ꯍꯟꯅ ꯌꯦꯡꯕꯤꯗꯅ ꯂꯥꯛꯈ꯭ꯔꯕ ꯃꯇꯨꯡꯗ ꯀꯥꯏꯅꯊꯪꯗ ꯃꯍꯥꯛꯀꯤ ꯃꯄꯥ ꯏꯕꯣꯝꯆꯥꯅ ꯄꯨꯟꯅ ꯂꯩꯔꯁꯤ ꯂꯥꯛꯑꯣ ꯍꯥꯏꯅ ꯀꯧꯁꯤꯟꯕꯗꯒꯤ ꯃꯄꯥꯅ ꯄꯤꯕ ꯌꯨꯝꯐꯝꯗ ꯌꯨꯝ ꯁꯥꯕ ꯁꯦꯝꯖꯤꯟꯕ ꯇꯧꯕꯗ ꯃꯍꯥꯛꯀꯤ ꯃꯆꯥꯅꯨꯄꯤ ꯂꯥꯌꯦꯡꯅꯕ ꯕꯦꯡ ꯂꯣꯟ ꯂꯧꯔꯒ ꯐꯪꯖꯕ ꯁꯦꯟꯐꯝꯁꯤꯡ ꯂꯣꯏꯁꯤꯟꯈ꯭ꯔꯦ꯫ ꯑꯗꯨꯒꯤ ꯃꯇꯨꯡꯗ ꯍꯧꯖꯤꯛꯅ ꯌꯨꯝ ꯑꯗꯨꯗꯒꯤ ꯑꯃꯨꯛ ꯇꯥꯟꯊꯣꯛꯄꯤꯔꯛꯂꯦ꯫ ꯍꯧꯖꯤꯛ ꯃꯍꯥꯛꯀꯤ ꯃꯆꯥꯅꯨꯄꯤ ꯄꯣꯛꯄꯗꯒꯤ ꯁꯥꯒꯣꯟꯅꯔꯛꯂꯕ ꯑꯅꯥꯕ ꯑꯃꯒꯤ ꯂꯥꯌꯦꯡꯅꯕ ꯁꯦꯟꯐꯝꯁꯨ ꯂꯩꯇ꯭ꯔꯦ, ꯃꯌꯨꯝ ꯏꯪꯈꯣꯜꯁꯨ ꯂꯩꯇ꯭ꯔꯦ꯫ ꯃꯗꯨꯅ ꯄꯥꯔꯇꯤꯅ ꯑꯆꯨꯝꯕ ꯋꯥꯌꯦꯜ ꯇꯧꯕꯤꯌꯨ ꯍꯥꯏꯕ ꯑꯁꯤꯅꯤ꯫ ꯆꯦꯔꯣꯜ ꯑꯁꯤꯅ ꯍꯥꯏ, TH Ibomcha ꯑꯁꯤ ꯃꯍꯥꯛꯅ AS and SO ꯑꯣꯏꯔꯤꯉꯩꯗ ꯃꯣꯔꯦꯒꯤ ꯄꯥꯛ ꯆꯥꯎꯔꯕ ꯂꯝ ꯑꯃ ARꯗ ꯌꯣꯟꯊꯣꯛꯂꯝꯕꯗꯒꯤ ꯁꯁꯄꯦꯟ ꯆꯠꯈꯤꯕ ꯋꯥꯐꯝ ꯑꯁꯤ ꯑꯩꯈꯣꯏ ꯄꯥꯔꯇꯤ ꯀꯥꯗꯔ ꯑꯁꯤꯅ ꯃꯣꯔꯦꯗ ꯊꯧꯗꯥꯡ ꯄꯨꯔꯤꯉꯩꯗ ꯊꯦꯡꯅꯔꯛꯈꯤꯕ ꯈꯪꯅꯈꯤꯕ ꯃꯤꯁꯛ ꯑꯣꯏꯕ ꯑꯗꯨꯒ ꯃꯆꯥꯅꯨꯄꯥ ꯑꯁꯤꯒꯤ ꯋꯥꯀꯠ ꯆꯦꯔꯣꯜ ꯑꯗꯨ ꯐꯪꯂꯕ ꯃꯇꯨꯡꯗ ꯃꯤꯑꯣꯏꯕꯒꯤ ꯃꯤꯅꯨꯡꯁꯤꯒꯤ ꯃꯤꯠꯌꯦꯡꯗ ꯃꯄꯥ ꯃꯆꯥꯒꯤ ꯃꯔꯛꯇ ꯂꯩꯅꯔꯤꯕ ꯃꯔꯤ ꯑꯗꯨꯒꯤ ꯑꯁꯦꯡꯕ ꯑꯗꯨ ꯈꯪꯗꯣꯛꯄꯒ ꯂꯣꯏꯅꯅ ꯃꯔꯝ ꯆꯥꯕ ꯋꯥꯔꯣꯏꯁꯤꯟ ꯑꯃ ꯄꯨꯔꯛꯅꯕꯒꯤ ꯄꯥꯟꯗꯝꯗ ꯏꯕꯣꯝꯆꯥꯕꯨ ꯆꯩꯆꯠ ꯇꯥꯡ 18 ꯖꯨꯟ 24, 2024ꯗ ꯀꯧꯈꯠꯇꯨꯅ ꯀꯁꯇꯗꯤꯗ ꯊꯝꯂꯛꯈꯤ꯫ Th Ibomcha ꯑꯃꯁꯨꯡ ꯋꯥꯀꯠꯂꯝꯂꯤꯕ ꯃꯆꯥꯅꯨꯄꯥꯒ ꯄꯨꯟꯅ ꯋꯥꯔꯤ ꯁꯥꯟꯅꯔꯕ ꯃꯇꯨꯡꯗ ꯏꯕꯣꯝꯆꯥꯅ ꯃꯍꯥꯛꯀꯤ ꯃꯁꯨꯅꯨꯄꯤ ꯂꯥꯌꯦꯡꯕ ꯑꯃꯗꯤ ꯃꯈꯣꯏꯒꯤ ꯂꯩꯐꯝꯅꯆꯤꯡꯕ ꯁꯦꯝ ꯁꯥꯕꯒꯤ ꯁꯦꯟꯐꯝ ꯃꯆꯥꯅꯨꯄꯥ ꯑꯁꯤꯗ ꯃꯇꯦꯡ ꯄꯤꯕ ꯍꯥꯏꯅ ꯌꯥꯅꯈꯤ꯫ ꯍꯥꯏꯔꯤꯕ ꯁꯦꯟꯐꯝ ꯑꯁꯤ ꯄꯤꯔꯕ ꯐꯥꯎꯕ ꯃꯄꯥꯕꯨ ꯀꯁꯇꯗꯤꯗ ꯂꯩꯍꯟꯕꯤꯌꯨ ꯍꯥꯏꯕ ꯃꯆꯥꯅꯨꯄꯥꯒꯤ ꯋꯥꯐꯝ ꯑꯗꯨꯗ ꯏꯕꯣꯝꯆꯥ ꯃꯁꯥꯁꯨ ꯌꯥꯗꯨꯅ ꯆꯩꯆꯠ 28 ꯖꯨꯟ 2024 ꯐꯥꯎꯕ ꯏꯃꯨꯡ ꯃꯅꯨꯡꯒꯨꯝꯅ ꯄꯨꯟꯅ ꯂꯩꯃꯤꯟꯅꯔꯛꯈꯤ꯫ ꯃꯍꯥꯛꯄꯨ ꯐ꯭ꯔꯤ ꯑꯣꯏꯅ ꯆꯠꯊꯣꯛ ꯆꯠꯁꯤꯟꯅꯆꯤꯡꯕꯗ ꯑꯊꯤꯡꯕ ꯄꯤꯗꯕꯇ ꯅꯠꯇꯅ ꯃꯁꯥꯒꯤ ꯃꯣꯕꯥꯏꯜ ꯍꯦꯟꯁꯦꯠꯁꯨ ꯁꯤꯖꯤꯟꯅꯗꯨꯅ ꯑꯗꯨꯝ ꯄꯥꯏꯍꯟꯈꯤ ꯍꯥꯏꯔꯤ꯫ ꯑꯗꯨꯕꯨ ꯃꯔꯛ ꯑꯁꯤꯗ ꯏꯕꯣꯝꯆꯥꯅ ꯃꯍꯥꯛꯀ ꯈꯪꯅꯕ ꯅꯨꯄꯤ ꯑꯃꯗ ꯂꯣꯟꯅ ꯐꯣꯟ ꯇꯧꯗꯨꯅ ꯃꯍꯥꯛꯄꯨ ꯊꯝꯂꯤꯕ ꯃꯐꯝ ꯍꯥꯏꯗꯣꯛꯎ ꯍꯥꯏꯕꯒꯤ ꯋꯥꯍꯧꯗ ꯃꯍꯥꯛꯄꯨ ꯉꯥꯛ ꯁꯦꯜꯂꯤꯕꯁꯤꯡꯅ ꯃꯈꯣꯡ ꯃꯈꯨꯠꯇ ꯆꯩꯅ ꯈꯔ ꯐꯨꯈꯤꯕꯒꯤ ꯊꯧꯗꯣꯛ ꯑꯃ ꯂꯩꯈꯤꯕ ꯅꯠꯇꯅ ꯏꯕꯣꯝꯆꯥꯗ ꯀꯥ ꯍꯦꯟꯅ ꯐꯨ ꯆꯩꯕ ꯑꯣꯠ ꯅꯩꯕ ꯂꯩꯈꯤꯗꯦ꯫ ꯑꯗꯨꯕꯨ ꯑꯗꯨꯒꯨꯝꯕ ꯐꯤꯕꯝ ꯑꯗꯨꯅ ꯑꯣꯏꯊꯣꯛꯍꯟꯕ ꯌꯥꯕ ꯇꯦꯟꯁꯟꯁꯤꯡ ꯑꯗꯨꯗꯒꯤꯅꯤ ꯍꯥꯏꯅ ꯆꯤꯡꯅꯕ ꯃꯑꯣꯡꯗ ꯏꯈꯪ ꯈꯪꯍꯧꯗꯅ ꯖꯨꯟ ꯇꯥꯡ 28ꯒꯤ ꯅꯨꯃꯤꯗꯥꯡꯗ ꯏꯕꯣꯝꯆꯥ BP stroke ꯇꯧꯗꯨꯅ ꯂꯩꯀꯟꯅꯕ ꯉꯝꯗꯅ ꯂꯩꯈꯤꯗꯕꯅꯤ꯫ ꯑꯁꯨꯝꯅ ꯀꯁꯇꯗꯤꯗ ꯊꯝꯂꯤꯉꯩꯗ ꯆꯍꯤꯒꯤ ꯐꯤꯕꯝ ꯌꯦꯡꯗꯨꯅ ꯃꯍꯥꯛꯀꯤ ꯍꯦꯜꯊꯀꯤ ꯐꯤꯕꯝ ꯌꯦꯡꯁꯤꯟꯍꯧꯗꯕ ꯑꯃꯗꯤ ꯆꯦꯛꯁꯤꯟ ꯊꯧꯔꯥꯡ ꯄꯥꯏꯈꯠꯍꯧꯗꯕ ꯑꯁꯤ ꯌꯥꯝꯅ ꯆꯥꯎꯕ ꯑꯁꯣꯏꯕ ꯑꯃꯅꯤ ꯍꯥꯏꯔꯤ꯫ ꯆꯦꯔꯣꯜ ꯑꯁꯤꯅ ꯍꯥꯏ, ꯊꯧꯗꯣꯛ ꯑꯁꯤ ꯄꯥꯔꯇꯤꯅ ꯑꯈꯟꯅꯕ ꯊꯧꯗꯥꯡ ꯁꯤꯟꯅꯗꯨꯅ ꯂꯩꯔꯤꯕ ꯀꯥꯗꯔ ꯑꯃꯅ ꯃꯉꯣꯟꯗ ꯁꯤꯟꯅꯔꯤꯕ ꯊꯧꯗꯥꯡ ꯑꯗꯨꯗꯒꯤ ꯐꯩꯗꯣꯛꯇꯨꯅ ꯆꯪꯁꯤꯜꯂꯨꯕ ꯑꯗꯨꯒꯤꯗꯃꯛꯇ ꯃꯍꯥꯛꯅ ꯁꯣꯏꯈ꯭ꯔꯦ, ꯂꯥꯟꯈ꯭ꯔꯦ ꯍꯥꯏꯕꯁꯤ ꯃꯁꯥꯅ ꯌꯥꯖꯔꯦ꯫ ꯑꯗꯨꯝ ꯑꯣꯏꯗꯨꯅꯁꯨ ꯄꯥꯔꯇꯤꯒꯤ ꯀꯦꯗꯔ ꯑꯃꯗꯤ ꯂꯥꯟꯃꯤ ꯑꯃꯅ ꯇꯧꯕ ꯑꯔꯥꯟꯕ ꯑꯁꯣꯏꯕ ꯈꯨꯗꯤꯡꯃꯛ ꯄꯥꯔꯇꯤꯒꯤ ꯁꯦꯟꯇ꯭ꯔꯦꯜ ꯀꯃꯤꯇꯤꯅ ꯑꯔꯥꯟ ꯑꯁꯣꯏꯁꯤꯡ ꯑꯗꯨꯒꯤ ꯔꯦꯁꯄꯣꯟꯁꯤꯕꯤꯂꯤꯇꯤ ꯈꯨꯗꯤꯡꯃꯛ ꯂꯧꯐꯝ ꯊꯣꯛꯏ ꯑꯃꯁꯨꯡ ꯊꯃꯣꯏ ꯁꯦꯡꯅ UNLFꯀꯤ ꯅꯥꯀꯜꯗꯒꯤ ꯑꯆꯧꯕ ꯑꯁꯣꯏꯕ ꯑꯃ ꯂꯩꯈ꯭ꯔꯦ ꯍꯥꯏꯕꯁꯤ ꯊꯃꯣꯏ ꯁꯦꯡꯅ ꯌꯥꯖꯔꯤ꯫ ꯑꯁꯨꯝꯅ UNLFꯀꯤ ꯅꯥꯀꯜꯗꯒꯤ ꯃꯤꯁꯤ ꯑꯁꯤꯒꯤ ꯃꯇꯥꯡꯗ ꯁꯦꯡꯗꯣꯛ ꯋꯥꯔꯣꯜ ꯑꯃ ꯃꯤꯌꯥꯝꯗ ꯈꯨꯗꯛꯇ ꯈꯪꯍꯟꯅꯕ ꯍꯣꯠꯅꯔꯤꯉꯩ ꯃꯅꯨꯡꯗ ꯃꯤꯁꯤ ꯑꯁꯤꯒꯤ ꯃꯇꯥꯡꯗ ꯏꯂꯦꯛꯇ꯭ꯔꯣꯅꯤꯛ ꯃꯦꯗꯤꯌꯥ ꯑꯃꯗ ꯃꯤꯑꯣꯏ ꯑꯁꯤ ꯅꯣꯡꯃꯩꯅ ꯀꯥꯞꯇꯨꯅ ꯍꯥꯠꯂꯝꯕꯅꯤ ꯍꯥꯏꯅ ꯔꯤꯄꯣꯔꯠ ꯇꯧꯔꯛꯄꯗꯒꯤ ꯐꯪꯂꯤꯕ ꯔꯤꯄꯣꯔꯠꯁꯤꯡ ꯑꯁꯤꯒꯤ ꯑꯆꯨꯝ ꯆꯨꯝꯗ ꯑꯃꯨꯛ ꯆꯦꯛ ꯇꯧꯅꯔꯤꯉꯩꯗ ꯁꯦꯡꯗꯣꯛ ꯋꯥꯔꯣꯜ ꯑꯁꯤ ꯅꯣꯡꯃ ꯅꯤꯅꯤ ꯊꯤꯟꯊꯈꯤꯕ ꯑꯁꯤꯒꯤ ꯍꯦꯟꯅ ꯅꯨꯡꯉꯥꯏꯇꯕꯁꯨ ꯐꯣꯡꯗꯣꯛꯆꯔꯤ꯫ ꯃꯤꯑꯣꯏ ꯑꯁꯤ ꯍꯥꯠꯄ ꯅꯠꯇꯦ, ꯅꯣꯡꯃꯩꯅ ꯀꯥꯞꯄꯁꯨ ꯅꯠꯇꯦ, ꯅꯣꯡꯃꯩ ꯄꯥꯟꯐꯝ ꯂꯩꯇꯦ ꯍꯥꯏꯕꯁꯤ ꯌꯦꯡꯕꯗ ꯑꯗꯨꯝ ꯈꯪꯕ ꯉꯝꯒꯅꯤ꯫ ꯅꯨꯡꯉꯥꯏꯇꯕ ꯃꯑꯣꯡꯗ BP stroke ꯇꯧꯗꯨꯅ ꯂꯩꯈꯤꯗꯕꯅꯤ ꯍꯥꯏꯔꯤ꯫ ꯆꯦꯔꯣꯜ ꯑꯁꯤꯅ ꯑꯔꯣꯏꯕꯗ ꯍꯥꯏꯔꯤꯕꯗꯤ UNLFꯀꯤ ꯅꯥꯀꯜꯗꯒꯤ ꯁꯦꯟꯇ꯭ꯔꯦꯜ ꯀꯃꯤꯇꯤꯅ ꯔꯦꯁꯄꯣꯟꯁꯤꯕꯤꯂꯤꯇꯤ ꯂꯧꯗꯨꯅ ꯊꯧꯗꯣꯛ ꯑꯁꯤ ꯃꯈꯥ ꯇꯥꯅ ꯈꯔ ꯍꯦꯟꯅ ꯀꯨꯞꯅ ꯊꯤꯖꯤꯟꯗꯨꯅ ꯃꯔꯥꯜ ꯂꯩꯕꯁꯤꯡꯒꯤ ꯃꯇꯨꯡꯗ ꯑꯃꯨꯛ ꯍꯟꯅ ꯇꯧꯗꯅꯕ ꯆꯩꯔꯥꯛ ꯄꯤꯕꯒꯤ ꯊꯕꯛ ꯄꯥꯏꯈꯠꯈꯤꯒꯅꯤ ꯍꯥꯏꯕꯁꯤ ꯏꯔꯩꯆꯥꯁꯤꯡꯗ, ꯊꯣꯏꯗꯣꯛꯅ ꯈꯥꯉꯕꯣꯛꯀꯤ ꯈꯣꯏꯁꯥꯎꯅꯔꯤꯕ ꯑꯃꯗꯤ ꯄꯦꯟꯅꯗ꯭ꯔꯤꯕ ꯏꯔꯩꯆꯥꯁꯤꯡꯗ ꯊꯃꯣꯏ ꯁꯦꯡꯅ ꯊꯝꯖꯔꯤ꯫ ꯂꯣꯏꯅꯅ ꯑꯁꯣꯏꯕ ꯑꯁꯤꯅ ꯊꯣꯛꯍꯜꯂꯤꯕ ꯍꯟꯖꯤꯟꯅꯕ ꯉꯝꯂꯔꯣꯏꯗꯕ ꯑꯃꯥꯡꯕ ꯑꯗꯨꯒꯤꯗꯃꯛꯇ ꯏꯔꯩꯆꯥꯁꯤꯡꯗ ꯉꯥꯛꯄꯤꯅꯕ ꯍꯥꯏꯖꯔꯤ꯫ ꯑꯔꯣꯏꯕꯗ ꯂꯥꯏꯕꯛ ꯊꯤꯕ ꯊꯧꯗꯣꯛ ꯑꯁꯤꯗ ꯂꯩꯈꯤꯗ꯭ꯔꯕ ꯊꯣꯛꯆꯣꯝ ꯏꯕꯣꯝꯆꯥꯒꯤ ꯏꯃꯨꯡ ꯃꯅꯨꯡꯗ ꯅꯪꯍꯧꯔꯤꯕ ꯑꯋꯥꯕꯗꯁꯨ UNLF central ꯀꯃꯤꯇꯤꯅ ꯊꯃꯣꯏ ꯁꯦꯡꯅ ꯑꯋꯥꯕ ꯁꯔꯨꯛ ꯌꯥꯖꯔꯤ ꯍꯥꯏꯔꯤ꯫